ꯐ꯭ꯔꯦꯟꯁ ꯃꯌꯥꯝ, ꯑꯩꯈꯣꯏ ꯍꯧꯖꯤꯛ ꯐꯨꯅꯥꯜ ꯃꯔꯤꯡꯗ ꯂꯩꯔꯦꯀꯣ꯫ ꯐꯨꯅꯥꯜ ꯃꯔꯤꯡꯁꯤ ꯑꯩꯈꯣꯏꯒꯤ ꯈꯨꯜꯕꯨꯗꯤ ꯑꯣꯏꯔꯦ, ꯈꯨꯜꯒꯗꯤ ꯌꯥꯝ ꯊꯤ ꯅꯛꯅꯔꯦ꯫ ꯑꯗꯨꯒ ꯑꯩ ꯂꯤꯂꯣꯡꯗꯒꯤꯅꯤꯀꯣ꯫ ꯑꯗꯣ ꯃꯐꯝꯁꯦ ꯍꯥꯟꯅ ꯑꯃꯨꯛꯐꯥꯎ ꯌꯧꯔꯛꯈꯤꯗꯕ ꯍꯥꯏꯇꯥꯔꯦ꯫ ꯑꯗꯣ ꯃꯌꯥꯝꯅ ꯍꯟꯗꯛꯁꯦ ꯌꯨꯇ꯭ꯌꯨꯕꯇ ꯀꯩꯗ ꯚꯤꯗꯤꯑꯣ ꯃꯌꯥꯝ ꯊꯥꯒꯠꯂꯛꯄ ꯊꯦꯡꯅꯩ, ꯐꯨꯅꯥꯜ ꯃꯔꯤꯡꯗ ꯀꯥꯔꯒ ꯄꯤꯛꯅꯤꯛ ꯇꯧꯕꯒꯤ, ꯑꯗꯩ ꯀꯣꯏꯕ ꯂꯥꯛꯄꯒꯤ꯫ ꯑꯗꯣ ꯑꯩꯁꯨ ꯈꯪꯅꯤꯡꯃꯟꯗꯅ ꯃꯐꯝꯁꯤꯗ ꯑꯩ ꯂꯥꯛꯑꯦ, ꯍꯧꯖꯤꯛ ꯌꯧꯔꯦ꯫ ꯑꯗꯣ ꯑꯩ ꯏꯆꯥꯅꯨꯄꯤ ꯑꯅꯤꯁꯨ ꯌꯧꯔꯦ ꯑꯩ ꯁꯤꯗ꯫ ꯍꯥꯏ ꯑꯝꯇꯪ ꯇꯧꯀꯣ꯫ ꯍꯥꯏ꯫ ꯑꯣꯀꯦ, ꯔꯥꯏꯁꯥꯗꯤ? ꯍꯥꯏ꯫ ꯑꯣꯀꯦ꯫ ꯑꯗꯣ ꯑꯩ ꯁꯤꯒꯤ ꯃꯐꯝꯁꯤꯁꯨ ꯂꯩꯔꯦꯀꯣ, ꯃꯐꯝꯁꯦ ꯎꯠꯂꯛꯀꯦ꯫ ꯌꯥꯝ ꯊꯤꯅ ꯐꯖꯩꯍꯦ ꯃꯈꯥꯗ ꯂꯩꯔꯤꯕ ꯚ꯭ꯌꯨꯁꯦ꯫ ꯃꯈꯥꯗ ꯁꯤꯗꯤ ꯂꯣꯏꯅ ꯎꯔꯦꯅꯦ ꯃꯊꯛꯇꯒꯤ꯫ ꯂꯣꯏꯅ ꯎꯔꯦ ꯁꯤꯗꯤ ꯃꯊꯛꯇꯒꯤ꯫ ꯃꯅꯤꯄꯨꯔꯒꯤ ꯇꯝꯄꯥꯛꯁꯦ ꯂꯣꯏꯅ ꯎꯕꯒꯤ ꯐꯤꯕꯝꯗ ꯂꯩꯔꯦ꯫ ꯑꯗꯒꯤ ꯑꯁꯣꯝꯗ ꯃꯃꯥꯡꯗ ꯂꯩꯔꯤꯕ ꯆꯤꯡ ꯑꯁꯦ ꯑꯁꯤꯅ ꯀꯩꯅꯣꯒꯤ ꯅꯝꯕꯣꯜ ꯃꯣꯏꯔꯥꯡꯒꯤ ꯆꯤꯡꯗꯣ ꯃꯥꯜꯂꯦ ꯁꯤꯁꯦ꯫ ꯊꯥꯡꯖꯤꯡ ꯆꯤꯡ꯫ ꯌꯥꯝ ꯅꯛꯅ ꯎꯏꯀꯣ ꯁꯤꯗꯩ ꯎ ꯀꯥꯟꯗꯗꯤ꯫ ꯌꯥꯝ ꯊꯤꯅ ꯅꯛꯅ ꯎꯔꯦ ꯁꯤꯗꯩꯗꯤ꯫ ꯊꯥꯡꯖꯤꯡ ꯆꯤꯡ꯫ ꯊꯥꯡꯖꯤꯡ ꯆꯤꯡꯂꯁꯦ꯫ ꯑꯩꯈꯣꯏꯅ ꯁꯤꯒꯤ ꯃꯐꯝꯁꯤ ꯌꯧꯔꯀꯥꯟꯗ ꯀꯔꯝꯕ ꯂꯝꯕꯤꯗ ꯂꯥꯛꯀꯦ ꯍꯥꯏꯕꯗꯣ ꯑꯗꯨꯁꯨ ꯑꯩ ꯃꯌꯥꯝꯗ ꯎꯠꯆꯔꯛꯀꯦꯀꯣ꯫ ꯑꯗꯨꯒ ꯃꯔꯨꯑꯣꯏꯅ ꯑꯩꯅ ꯂꯥꯛꯏꯁꯤꯅ ꯊꯧꯕꯥꯜ ꯂꯥꯏꯟꯗ ꯂꯥꯛꯑꯅꯤ, ꯑꯗꯨꯒ ꯋꯥꯏꯊꯧꯗꯒꯤ ꯂꯥꯛꯑꯀꯥꯟꯗ ꯋꯥꯏꯊꯧꯗꯒꯤ ꯊꯤꯌꯥꯝ ꯑꯗꯒꯤ ꯆꯅꯝ ꯁꯟꯗ꯭ꯔꯣ ꯑꯁꯣꯝꯗ ꯐꯥꯎꯔꯒ ꯂꯥꯛꯄꯅꯦꯕ꯫ ꯑꯗꯨꯏ ꯃꯌꯥꯝꯗ ꯃꯐꯝꯁꯤ ꯀꯃꯥꯏꯅ ꯌꯧꯔꯛꯀꯦ, ꯑꯗꯨꯒ ꯃꯥꯒꯤ ꯂꯝꯕꯤꯁꯤꯡꯗꯣ ꯑꯅꯧꯕ ꯀꯅꯥꯒꯨꯝꯕ ꯂꯥꯛꯅꯤꯡꯕ ꯂꯩꯔꯒꯁꯨ ꯀꯃꯥꯏꯅ ꯂꯥꯛꯀꯅꯤ, ꯂꯝꯕꯤ ꯀꯥꯏ ꯀꯥꯏꯗ ꯂꯥꯛꯀꯅꯤ ꯍꯥꯏꯕꯗꯣ ꯑꯗꯨꯒꯤ ꯃꯌꯥꯝꯗ ꯑꯩ ꯋꯦ ꯇꯥꯛꯄ ꯑꯣꯏꯅ ꯑꯩ ꯃꯌꯥꯝꯗ ꯑꯩ ꯁꯤꯌꯥꯔ ꯇꯧꯖꯔꯛꯀꯦꯀꯣ ꯂꯝꯕꯤꯒꯤ ꯃꯇꯥꯡꯗꯁꯨ꯫ ꯉꯁꯤꯗꯤ ꯑꯩꯈꯣꯏ ꯐꯨꯅꯥꯜ ꯃꯔꯤꯡꯗ ꯀꯣꯏꯕ ꯆꯠꯇꯧꯔꯦ, ꯔꯥꯏꯁꯥꯒ ꯔꯩꯗꯥꯒ ꯄꯨꯔꯒ꯫ ꯑꯗꯨꯗꯤ ꯆꯠꯄꯒꯤ ꯂꯝꯕꯤꯗꯨꯁꯨ ꯃꯌꯥꯝ ꯌꯦꯡꯃꯤꯟꯅꯔꯁꯦ ꯄꯨꯟꯅ, ꯑꯗꯨꯒ ꯃꯐꯝꯗꯨ ꯌꯧꯔꯀꯥꯟꯗꯁꯨ ꯑꯩ ꯆꯤꯡ ꯃꯇꯣꯟꯗ ꯌꯧꯔꯀꯥꯟꯗꯁꯨ ꯑꯩ ꯃꯌꯥꯝꯗ ꯎꯠꯆꯔꯛꯑꯒꯦ, ꯑꯗꯨ ꯄꯨꯟꯅ ꯌꯦꯡꯃꯤꯟꯅꯔꯁꯤ꯫ ꯎꯁꯣꯏꯄꯣꯛꯄꯤ ꯂꯩꯔꯦꯀꯣ, ꯑꯗꯨꯒ ꯎꯁꯣꯏꯄꯣꯛꯄꯤꯁꯤꯗꯒꯤ ꯃꯈꯥꯔꯣꯝꯗ ꯀꯨꯝꯃꯅꯤ, ꯑꯗꯨꯒ ꯋꯥꯏꯊꯧ ꯍꯥꯏꯅ ꯑꯃ ꯂꯩꯌꯦꯕ, ꯋꯥꯏꯊꯧ ꯀꯣꯔꯅꯔꯗ ꯑꯩꯈꯣꯏ ꯆꯪꯒꯗꯣꯏꯅꯦꯕ꯫ ꯑꯗꯨ ꯑꯦꯛꯖꯦꯛ ꯑꯩ ꯃꯐꯝꯗꯤ ꯈꯪꯗ꯭ꯔꯤꯀꯣ, ꯑꯗꯨ ꯆꯪꯐꯝꯗꯨꯕꯨꯗꯤ ꯈꯪꯉꯦ, ꯑꯗꯨꯒ ꯃꯥꯒꯤ ꯂꯝꯕꯤꯗꯨ ꯐꯨꯅꯥꯜ ꯀꯥꯕ ꯃꯐꯝꯗꯣ ꯑꯗꯨ ꯆꯞ ꯆꯥꯅ ꯈꯪꯗꯦ, ꯑꯗꯨꯒ ꯍꯪꯉꯒꯦ ꯍꯣꯔꯦꯟ ꯃꯔꯛꯇ ꯂꯝꯕꯤꯗ ꯍꯪꯉꯒꯦꯀꯣ꯫ ꯑꯗꯨꯒ ꯁꯤ ꯂꯤꯂꯣꯡꯂꯣꯝꯗꯒꯤ ꯊꯧꯊꯔꯛꯄ ꯂꯝꯕꯤꯗꯨꯅꯦ, ꯊꯧꯕꯥꯜ ꯂꯥꯏꯟꯒꯤ ꯂꯤꯂꯣꯡꯗꯒꯤ ꯊꯧꯊꯔꯛꯑꯅꯤ, ꯑꯗꯨꯒ ꯎꯁꯣꯏꯄꯣꯛꯄꯤ ꯂꯩꯔꯦ, ꯑꯗꯨ ꯎꯁꯣꯏꯄꯣꯛꯄꯤꯗ ꯀꯨꯝꯃꯒ ꯃꯊꯪꯒꯤ ꯀꯩꯊꯦꯜ ꯃꯆꯥ ꯑꯃ ꯂꯩꯔꯝꯒꯅꯤ, ꯋꯥꯏꯊꯧ ꯕꯖꯥꯔ ꯍꯥꯏꯅꯀꯣ, ꯑꯗꯨꯗ ꯍꯥꯏꯖꯤꯟꯒꯗꯧꯕ꯫ ꯌꯦꯡꯉꯁꯤ, ꯑꯩ ꯃꯊꯪ ꯃꯊꯪ ꯎꯠꯂꯛꯀꯦ ꯃꯌꯥꯝꯗ꯫ ꯋꯥꯏꯊꯧꯗꯤ ꯍꯥꯏꯖꯤꯜꯂꯛꯑꯀꯥꯟꯗ ꯁꯤ ꯂꯝꯕꯤꯁꯤꯅꯤꯀꯣ ꯍꯧꯖꯤꯛ ꯂꯩꯔꯤꯁꯦ, ꯁꯤꯗ ꯆꯠꯇꯣꯏꯅꯦ꯫ ꯑꯗꯨ ꯀꯤꯍꯣꯝꯅꯤꯀꯣ ꯁꯤꯗ ꯊꯥꯔꯤ ꯃꯌꯥꯝꯁꯤ ꯌꯦꯡꯉꯣ꯫ ꯀꯤꯍꯣꯝ ꯄꯨꯔꯥ ꯆꯤꯡꯃꯥꯏꯁꯦ ꯀꯤꯍꯣꯝꯅꯦ ꯁꯣꯝ ꯅꯥꯀꯟ ꯊꯥꯔꯤꯁꯦ꯫ ꯊꯤꯌꯥꯝ ꯌꯧꯔꯦꯀꯣ, ꯁꯤꯅ ꯊꯤꯌꯥꯝꯒꯤ ꯈꯨꯜꯅꯤ꯫ ꯆꯅꯝ ꯁꯟꯗ꯭ꯔꯣꯛꯅꯤ ꯁꯤꯅ꯫ ꯁꯤꯒꯤ ꯃꯇꯨꯡꯗ ꯑꯅꯥꯗꯔ ꯈꯨꯜ ꯑꯃꯒ ꯂꯩꯌꯦꯅ ꯍꯥꯏꯀꯣ, ꯑꯗꯨꯗꯒꯤ ꯈꯤꯇꯪ ꯆꯠꯂꯒ ꯌꯧꯔꯦ ꯍꯥꯏ꯫ ꯌꯦꯡꯉꯁꯤ꯫ ꯐꯨꯅꯥꯜ ꯃꯔꯤꯡ ꯌꯧꯔꯝꯗꯥꯏꯗꯀꯣ, ꯆꯠꯄꯒꯤ ꯂꯝꯕꯤꯗꯨꯗ ꯊꯤꯌꯥꯝꯗꯤ ꯈꯔ ꯂꯥꯛꯑꯀꯥꯟꯗ ꯁꯨꯃꯥꯏꯅ ꯖꯤꯝ ꯁꯦꯟꯇꯔ ꯑꯃꯁꯨ ꯂꯩꯔꯝꯃꯦ ꯂꯝꯕꯤꯒꯤ ꯍꯦꯛ ꯅꯥꯀꯟꯗ꯫ ꯁꯤ ꯂꯝꯕꯤ ꯆꯠꯂꯤꯁꯦ, ꯁꯤꯒꯤ ꯍꯦꯛ ꯅꯥꯀꯟꯗ ꯂꯩꯔꯦꯀꯣ ꯁꯤꯁꯦ꯫ ꯑꯗꯣ ꯏꯆꯥꯅꯨꯄꯤꯁꯤꯡꯁꯦ ꯁꯥꯟꯅꯒꯦ, ꯃꯣꯏ ꯁꯥꯟꯅ ꯄꯥꯝꯃꯦꯌꯦ꯫ ꯉꯥꯛꯇꯪ ꯁꯥꯟꯅꯒꯦꯅ ꯍꯥꯏꯕꯗ ꯑꯩꯅ ꯂꯦꯞꯄꯤꯔꯦ ꯁꯤꯗ꯫ ꯑꯗꯩ ꯑꯃꯅ ꯁꯣꯝꯗ ꯁꯥꯟꯅꯔ ꯂꯩꯔꯦ, ꯑꯃꯁꯨ ꯁꯤꯗ ꯂꯩꯔꯦ ꯀꯣ, ꯑꯗꯒꯤ ꯑꯃꯅ ꯁꯣꯝꯗ ꯁꯥꯟꯅꯔ ꯂꯩꯔꯦ꯫ ꯆꯅꯝ ꯁꯟꯗ꯭ꯔꯣꯛꯇꯒꯤ ꯁꯨꯝ ꯂꯥꯛꯑꯦꯗꯅ, ꯁꯤ ꯂꯝꯕꯤꯁꯦ ꯂꯥꯛꯑꯀꯥꯟꯗ ꯁꯨꯃꯥꯏꯅ ꯑꯃ ꯂꯩꯔꯝꯃꯦ꯫ ꯁꯥꯏꯟꯕꯣꯔꯗ ꯊꯥꯕ, "welcome two ꯐꯨꯅꯥꯜ ꯃꯔꯤꯡ" ꯍꯥꯏꯅꯀꯣ꯫ ꯁꯤ ꯑꯣꯏꯔ ꯃꯥꯜꯂꯦ꯫ ꯐꯨꯅꯥꯜ ꯃꯔꯤꯡ ꯁꯣꯝ ꯆꯠꯄ꯭ꯔꯥ? ꯃꯥꯅꯦ, ꯃꯥꯅꯦ꯫ ꯑꯣꯀꯦ, ꯑꯣꯀꯦ꯫ ꯁꯤꯗ ꯀꯥꯔꯒ, ꯁꯤ ꯂꯝꯕꯤꯁꯦ ꯀꯥꯗꯣꯏꯅꯦꯕ꯫ ꯑꯗꯣ ꯌꯦꯡꯉꯁꯦ, ꯀꯥꯔꯁꯦ, ꯑꯗꯨꯒ ꯌꯧꯔꯀꯥꯟꯗ ꯑꯩ, ꯃꯇꯣꯟ ꯌꯧꯔꯀꯥꯟꯗ ꯑꯃꯨꯛꯀ ꯚ꯭ꯌꯨꯗ ꯑꯩ ꯃꯌꯥꯝꯗ ꯎꯠꯆꯔꯛꯑꯒꯦ꯫ ꯌꯧꯔꯦ, ꯃꯇꯣꯟ ꯌꯧꯔꯦ ꯐꯨꯅꯥꯜ ꯃꯔꯤꯡꯒꯤ ꯍꯧꯖꯤꯛ꯫ ꯑꯁ, ꯌꯥꯝ ꯊꯤꯅ ꯐꯖꯩꯍꯦ ꯃꯈꯥꯗ ꯂꯩꯔꯤꯕ ꯚ꯭ꯌꯨꯁꯦ꯫ ꯃꯈꯥꯗ ꯁꯤꯗꯤ ꯂꯣꯏꯅ ꯎꯔꯦꯅꯦ ꯃꯊꯛꯇꯒꯤ꯫ ꯁꯤ ꯄꯥꯔꯀꯤꯡ ꯂꯩꯔꯦ, ꯑꯗ ꯄꯥꯔꯀꯤꯡꯗꯤ ꯁꯣꯝꯗ ꯆꯪꯉꯛꯑꯀꯥꯟꯗ ꯁꯤꯗꯁꯨ ꯌꯦꯡꯐꯝ ꯂꯩ ꯍꯥꯏ꯫ ꯑꯁ, ꯑꯗꯣ ꯄꯤꯛꯅꯤꯛ ꯂꯥꯛꯄ ꯈꯔ ꯑꯃꯁꯨ ꯌꯥꯎꯔꯦꯀꯣ, ꯆꯥꯕ ꯊꯣꯡꯕ ꯇꯧꯕꯁꯨ꯫ ꯁꯤꯗ ꯑꯩꯈꯣꯏ ꯒ꯭ꯔꯨꯞ ꯑꯃ ꯊꯣꯡꯕ ꯊꯥꯛꯄ ꯀꯟꯅ ꯇꯧꯔꯤ ꯍꯧꯖꯤꯛ꯫ ꯑꯗꯣ ꯁꯣꯝꯗꯁꯨ ꯆꯠꯂꯁꯤ, ꯌꯦꯡꯉꯁꯦ꯫ ꯁꯤꯗꯁꯨ ꯆꯪꯉꯒ ꯌꯦꯡꯐꯝ ꯂꯩ ꯍꯥꯏ ꯁꯣꯝꯗꯁꯨ꯫ ꯌꯥꯝ ꯐꯖꯩꯌꯦ ꯁꯤꯗꯤ꯫ ꯑꯩꯈꯣꯏ ꯌꯥꯝ ꯂꯥꯞꯅ ꯆꯠꯂꯨꯗ꯭ꯔꯒꯁꯨ ꯏꯅꯛ ꯅꯛꯅ ꯄꯤꯛꯅꯤꯛ ꯁ꯭ꯄꯣꯠꯇꯤ ꯂꯩꯔꯝꯃꯦꯅꯦ ꯁꯤꯗ꯫ ꯑꯣꯏ! ꯑꯁ, ꯑꯉꯥꯡꯈꯣꯏ ꯄꯨꯔꯛꯏꯅꯤꯗ ꯁꯨꯝ꯫ ꯏꯟꯁꯥꯡ ꯍꯥꯎꯔꯤꯕ꯭ꯔꯣ? ꯑꯣ, ꯑꯩꯈꯣꯏ ꯈꯪꯅꯕ ꯑꯉꯥꯡꯁꯤꯡ ꯑꯣꯏꯔ ꯂꯩꯔꯝꯃꯦꯀꯣ ꯁꯤꯗ ꯂꯩꯔꯤꯁꯤꯡ, ꯆꯥꯛ ꯊꯣꯡꯉꯤꯁꯤꯡꯁꯦ꯫ ꯂꯣꯏꯅ ꯎꯔꯦ ꯁꯤꯗꯒꯤ, ꯊꯧꯕꯥꯜ ꯂꯣꯝ ꯂꯣꯏꯅ ꯎꯗꯧ ꯃꯥꯜꯂꯦ꯫ ꯌꯦꯡꯉꯁꯤꯀꯣ ꯁꯨꯝ ꯆꯠꯂꯀꯥꯟꯗ꯫ ꯑꯁꯤꯒꯤ ꯃꯇꯣꯟꯁꯤꯗ ꯑꯃꯨꯛ ꯌꯦꯡꯉꯁꯤ꯫ ꯉꯁꯥꯏ ꯑꯩꯈꯣꯏꯅ ꯂꯩꯗ ꯂꯝꯕꯤꯗꯒꯤ ꯎꯕꯗꯣ, ꯑꯁꯤ ꯐꯤꯔꯥꯟꯁꯤꯡꯁꯤꯅ ꯁꯤ ꯂꯩꯔꯤꯁꯤ꯫ ꯁꯣꯝ ꯁꯥꯏꯠꯁꯤꯅ ꯊꯧꯕꯥꯜ ꯂꯥꯏꯟ, ꯂꯤꯂꯣꯡꯒꯤ ꯁꯥꯏꯠꯇꯨꯅꯤꯀꯣ ꯁꯤꯗ ꯂꯩꯔꯤꯁꯦ꯫ ꯑꯗꯨꯒ ꯁꯤꯒꯤ ꯁꯥꯏꯠꯇ ꯂꯩꯔꯤꯁꯦ, ꯁꯣꯝ ꯅꯥꯀꯟꯒꯤ ꯁꯤꯗ ꯂꯩꯔꯤꯁꯤꯅ ꯑꯩꯈꯣꯏ ꯉꯁꯥꯏ ꯂꯥꯛꯄ ꯂꯝꯕꯤꯗꯣ ꯑꯣꯏꯗꯣꯏꯅꯦꯕ, ꯊꯤꯌꯥꯝ ꯑꯗꯒꯤ ꯆꯅꯝ ꯁꯟꯗ꯭ꯔꯣꯛ ꯂꯣꯝꯒꯤ ꯁꯥꯏꯠꯇꯨꯅꯦꯕꯀꯣ, ꯁꯣꯝ ꯅꯥꯀꯟꯗ ꯎꯔꯤꯁꯦ꯫ ꯁꯤꯗ ꯂꯩꯔꯤꯁꯤꯅ ꯁꯤꯁꯦ, ꯁꯤꯅ ꯆꯅꯝ ꯁꯟꯗ꯭ꯔꯣꯛ ꯂꯣꯝꯒꯤ ꯁꯥꯏꯠꯇꯣ ꯑꯣꯏꯗꯣꯏꯅꯦꯕ ꯁꯤꯅ꯫ ꯑꯗꯨꯒ this ꯁꯥꯏꯠꯁꯤꯅ, ꯑꯁꯤꯅ ꯂꯤꯂꯣꯡꯂꯣꯝꯒꯤ ꯑꯣꯏꯒꯗꯧꯕ꯫ ꯌꯦꯡꯉꯁꯤ꯫ ꯃꯌꯥꯝ ꯄꯤꯛꯅꯤꯛꯁꯤ ꯌꯥꯝ ꯂꯥꯞꯅ ꯆꯠꯇ꯭ꯔꯒꯁꯨ ꯌꯥꯝ ꯅꯨꯡꯉꯥꯏꯕ ꯃꯐꯝ ꯑꯃ ꯂꯩꯔꯝꯃꯦ ꯁꯤꯗ꯫ ꯏꯅꯛ ꯅꯛꯅ ꯂꯩꯔꯦꯀꯣ ꯁꯤꯗ꯫ ꯁꯣꯝꯗ ꯑꯣꯏꯅ ꯂꯥꯛꯄꯤꯔꯣ ꯃꯌꯥꯝ꯫ ꯁꯤꯗ ꯂꯩꯔꯦ ꯄꯨꯔꯥ ꯃꯇꯣꯟ꯫ ꯁꯤ ꯆꯤꯡ ꯔꯦꯟꯖꯁꯤꯒꯤ, ꯐꯨꯅꯥꯜ ꯆꯤꯡ ꯔꯦꯟꯖꯁꯤꯒꯤ ꯃꯇꯣꯟꯅꯦ ꯁꯤꯅ꯫ ꯁꯤꯅ ꯈ꯭ꯋꯥꯏꯗꯒꯤ ꯋꯥꯡꯕ ꯃꯥꯜꯂꯦ ꯁꯤ ꯐꯤꯔꯥꯟꯊꯦꯜꯒꯤ ꯃꯐꯝꯁꯦ꯫ ꯁꯤꯗ ꯑꯃꯨꯛ ꯌꯦꯡꯉꯁꯤ꯫ ꯑꯁ, ꯄꯨꯔꯥ ꯃꯌꯦꯛ ꯁꯦꯡꯅ ꯎꯔꯦꯍꯦ ꯁꯤꯅ ꯍꯦꯟꯅ ꯑꯃꯨꯛꯀ꯫ ꯋꯥꯎ, ꯁꯤꯗꯤ ꯐꯖꯅ ꯎꯔꯦ꯫ ꯇꯨ꯫ ꯁꯤꯗꯒꯤꯗꯤ ꯂꯣꯏꯅ ꯎꯔꯦ ꯑꯃꯨꯛꯀ꯫ ꯁꯤꯗꯅ ꯍꯦꯟꯅ ꯁꯦꯡꯉꯦ ꯎꯔꯦ꯫ ꯀꯩꯅꯣ ꯁꯦ? ꯍꯣꯏ, ꯍꯣꯏ, ꯅꯪ꯫ ꯁꯣꯝ ꯁꯥꯏꯠꯀꯤ ꯆꯥꯅꯝ ꯁꯟꯗ꯭ꯔꯣꯛꯂꯣꯝꯒꯤ ꯁꯥꯏꯠꯁꯤꯁꯨ ꯁꯤꯗꯩ, ꯁꯣꯝꯗꯒꯤ ꯎꯔꯦ꯫ ꯁꯤꯗꯒꯤꯗꯤ ꯑꯃꯨꯛꯀ ꯄꯨꯔꯥ ꯀ꯭ꯂꯤꯌꯥꯔ ꯑꯣꯏꯔꯦꯀꯣ ꯁꯤꯗꯩꯗꯤ꯫ ꯁꯤꯒꯤ ꯃꯐꯝꯁꯦ ꯀꯩꯅꯣꯅꯦ ꯍꯥꯏ, ꯂꯤꯂꯣꯡꯅꯦ ꯍꯥꯏ꯫ ꯁꯤ ꯍꯧꯖꯤꯛ ꯑꯩꯅ ꯃꯥꯡꯗ ꯎꯠꯆꯔꯤꯁꯤꯀꯣ꯫ ꯑꯗꯨꯗ ꯁꯤꯗ ꯂꯩꯔꯤꯕ ꯑꯁꯤꯁꯤꯅ, ꯁꯤꯗ ꯎꯠꯂꯤꯕ ꯁ꯭ꯀꯨꯜ ꯃꯥꯟꯕꯁꯦ, ꯁꯤꯅ ITI, ꯂꯤꯂꯣꯡꯒꯤ ITIꯗꯨꯅꯤ ꯁꯤꯗ ꯂꯩꯔꯤꯁꯦꯀꯣ꯫ ꯁꯤꯅ ITI ꯂꯩꯔꯦ꯫ ꯑꯗꯒꯤ ꯂꯤꯂꯣꯡꯒꯤ ꯂꯝꯕꯤꯗꯨꯅ ꯁꯤ ꯃꯃꯥꯡꯗ ꯊꯧꯔ ꯒꯥꯔꯤ ꯆꯠꯂꯤꯁꯤꯡꯁꯦ꯫ ꯑꯗꯩ ꯂꯝꯕꯤ ꯑꯃꯁꯤꯗ ꯁꯥꯡꯅ ꯆꯪꯉꯤꯁꯦ, ꯁꯤꯅ ꯂꯤꯂꯣꯡ ꯀꯂꯩꯈꯣꯡ, ꯑꯩꯈꯣꯏꯒꯤ ꯈꯨꯜ ꯇꯥꯗꯣꯏꯅꯦꯕ ꯁꯤ ꯀꯂꯩꯈꯣꯡꯁꯤ ꯆꯪꯉꯀꯥꯟꯗ꯫ ꯑꯗꯒꯤ ꯑꯩꯈꯣꯏ ꯂꯤꯂꯣꯡ ꯆꯤꯡꯈꯝꯁꯨ ꯁꯤꯗ ꯂꯩꯔꯦ꯫ ꯂꯤꯂꯣꯡ ꯆꯤꯡꯈꯝꯁꯤꯅ ꯆꯤꯡ ꯑꯃ ꯃꯨꯅ ꯃꯆꯥ ꯑꯃ ꯂꯩꯔꯤꯁꯦ, ꯃꯨꯔꯒꯀꯣ, ꯑꯁꯤꯅ ꯂꯤꯂꯣꯡ ꯆꯤꯡꯈꯝꯗꯣ ꯑꯣꯏꯗꯣꯏꯅꯦꯕ ꯁꯤꯅ꯫ ꯂꯣꯏꯅ ꯎꯔꯦ ꯁꯤꯗꯤ ꯃꯊꯛꯇꯒꯤ꯫ ꯃꯅꯤꯄꯨꯔꯒꯤ ꯇꯝ ꯃꯈꯩ ꯑꯗꯨꯝ ꯄꯨꯟꯅ ꯌꯦꯡꯕ ꯌꯥꯔꯦ ꯁꯤꯗꯒꯤ꯫